ꯑꯥꯀꯥꯁꯕꯥꯅꯤ ꯏꯝꯐꯥꯜ, ꯃꯥꯏꯕꯝ ꯗꯤꯖꯃꯅꯤꯅ ꯄꯥꯎ ꯄꯥꯖꯔꯤ꯫ ꯁꯔꯀꯥꯔꯒꯤ ꯑꯣꯏꯕ ꯄꯥꯎꯁꯤꯡ ꯃꯤꯌꯥꯝꯗ ꯂꯥꯏꯅ ꯐꯪꯍꯟꯕ ꯑꯃꯗꯤ ꯁꯔꯀꯥꯔꯒꯤ ꯑꯣꯐꯤꯁꯀꯤ ꯊꯕꯛ ꯊꯧꯔꯝꯁꯤꯡꯗ ꯆꯦ ꯁꯤꯖꯤꯟꯅꯗꯅꯕꯒꯤ ꯄꯥꯟꯗꯝꯗ ꯔꯥꯖ꯭ꯌꯄꯥꯜ ꯑꯖꯣꯏ ꯀꯨꯃꯥꯔ ꯚꯜꯂꯥꯅ ꯏ-ꯒꯦꯖꯦꯠ ꯄꯣꯔꯇꯦꯜ ꯍꯥꯡꯗꯣꯛꯈ꯭ꯔꯦ꯫ egazettemanipur.mn.gov.in ꯑꯁꯤꯗ ꯃꯅꯤꯄꯨꯔ ꯒꯦꯖꯦꯠꯀꯤ ꯆꯦꯐꯣꯡꯁꯤꯡ ꯃꯤꯌꯥꯝꯅ ꯗꯤꯖꯤꯇꯦꯜ ꯐꯣꯔꯃꯦꯠꯇ ꯐꯪꯂꯒꯅꯤ꯫ ꯊꯧꯔꯝ ꯑꯗꯨꯗ ꯒꯦꯖꯦꯠ ꯅꯣꯇꯤꯐꯤꯀꯦꯁꯟ ꯑꯃ ꯏꯂꯦꯛꯇ꯭ꯔꯣꯅꯤꯛꯀꯤ ꯈꯨꯠꯊꯥꯡꯗ ꯐꯣꯡꯗꯣꯛꯈꯤ꯫ ꯈꯣꯡꯊꯥꯡ ꯑꯁꯤ ꯏꯟꯐꯣꯔꯃꯦꯁꯟ ꯇꯦꯛꯅꯣꯂꯣꯖꯤ ꯑꯦꯛ 2002ꯒꯤ ꯁꯦꯛꯁꯟ 8ꯒꯤ ꯃꯈꯥꯗ ꯂꯧꯈꯠꯂꯛꯄꯅꯤ꯫ ꯃꯁꯤ ꯁꯔꯀꯥꯔꯒꯤ ꯊꯕꯛ ꯊꯧꯔꯝꯁꯤꯡꯗ ꯁꯦꯟꯖꯥ ꯊꯨꯝꯖꯥ ꯂꯩꯍꯟꯗꯅ ꯄꯨꯛꯆꯦꯜ ꯁꯦꯡꯅ ꯇꯧꯅꯕꯒꯤ ꯄꯥꯟꯗꯝꯗ ꯄꯥꯏꯈꯠꯄꯅꯤ꯫ ꯃꯃꯥꯡ ꯊꯥꯒꯤ 16ꯇ GADꯅ ꯊꯣꯛꯈꯤꯕ ꯅꯣꯇꯤꯐꯤꯀꯦꯁꯟ ꯑꯃꯒꯤ ꯃꯇꯨꯡ ꯏꯟꯅ ꯃꯅꯤꯄꯨꯔ ꯒꯦꯖꯦꯠ ꯈꯨꯗꯤꯡꯃꯛ ꯏꯂꯦꯛꯇ꯭ꯔꯣꯅꯤꯛꯀꯤ ꯈꯨꯠꯊꯥꯡꯗ ꯐꯣꯡꯂꯒꯅꯤ꯫ ꯃꯁꯤꯒ ꯂꯣꯏꯅꯅ ꯒꯦꯖꯦꯠ ꯆꯦꯐꯣꯡ ꯅꯝꯕ ꯑꯃꯗꯤ ꯃꯁꯤꯒꯤ ꯀꯣꯄꯤꯁꯤꯡ ꯌꯣꯟꯕ ꯉꯁꯤꯗꯒꯤ ꯂꯦꯞꯂꯦ ꯍꯥꯏꯔꯤ꯫ ꯕꯤꯁꯅꯨꯄꯨꯔ ꯖꯤꯂꯥꯒꯤ ꯃꯣꯏꯔꯥꯡ ꯁꯕ ꯗꯤꯕꯤꯖꯟꯒꯤ ꯃꯅꯨꯡ ꯆꯟꯅ ꯂꯩꯕ ꯈꯣꯏꯔꯦꯟꯇꯥꯛ ꯑꯃꯗꯤ ꯊꯝꯅꯥꯄꯣꯛꯄꯤ ꯂꯧꯐꯝꯁꯤꯡ ꯃꯄꯨ ꯅꯠꯇꯕ ꯃꯤꯑꯣꯏꯁꯤꯡꯅ ꯂꯧ ꯎꯗꯨꯅ ꯂꯩꯔꯦ ꯍꯥꯏꯕꯒꯤ ꯑꯀꯛꯅꯕ ꯄꯥꯎ ꯑꯃ ꯐꯪꯕꯗꯒꯤ ꯁꯕ ꯗꯤꯕꯤꯖꯅꯦꯜ ꯑꯣꯐꯤꯁꯥꯔ ꯃꯣꯏꯔꯥꯡꯒꯤ ꯂꯝꯖꯤꯡ ꯃꯈꯥꯗ ꯃꯣꯏꯔꯥꯡ ꯁꯥꯔꯀꯜꯒꯤ ꯐ꯭ꯂꯥꯏꯡ ꯁ꯭ꯀ꯭ꯋꯥꯗꯅ ꯉꯁꯤ ꯃꯐꯝ ꯑꯗꯨꯗ ꯆꯠꯇꯨꯅ ꯍꯛꯊꯦꯡꯅꯅ ꯌꯦꯡꯁꯤꯟꯈ꯭ꯔꯦ꯫ ꯂꯧꯐꯝꯁꯤꯡ ꯑꯗꯨꯒꯤ ꯃꯄꯨꯁꯤꯡꯅ ꯋꯥꯀꯠꯂꯛꯄꯗꯒꯤ ꯐ꯭ꯂꯥꯏꯡ ꯁ꯭ꯀ꯭ꯋꯥꯗ ꯇꯤꯝꯅ ꯂꯧꯐꯝꯁꯤꯡ ꯑꯗꯨꯗ ꯆꯠꯇꯨꯅ ꯌꯦꯡꯁꯤꯟꯈꯤꯕꯅꯤ꯫ ꯐꯤꯜꯗ ꯚꯤꯖꯤꯠꯀꯤ ꯔꯤꯄꯣꯔꯠ ꯑꯊꯨꯕ ꯃꯇꯝꯗ ꯁꯔꯀꯥꯔꯗ ꯂꯥꯟꯈꯠꯂꯒꯅꯤ ꯑꯃꯁꯨꯡ ꯇꯉꯥꯏꯐꯗꯕ ꯊꯕꯛꯁꯤꯡ ꯂꯧꯈꯠꯄꯤꯅꯕ ꯇꯛꯁꯤꯜꯂꯒꯅꯤ ꯍꯥꯏꯔꯤ꯫ ꯃꯣꯏꯔꯥꯡ ꯁꯥꯔꯀꯜꯒꯤ ꯑꯣꯏꯅ ꯃꯃꯥꯡ ꯊꯥ ꯖꯨꯂꯥꯏꯒꯤ ꯑꯍꯧꯕ ꯁꯔꯨꯛꯇꯒꯤ ꯇꯣꯉꯥꯟ ꯇꯣꯉꯥꯟꯕ ꯃꯐꯝꯁꯤꯡꯗ ꯌꯦꯡꯁꯤꯟꯗꯨꯅ ꯂꯥꯛꯈꯤꯕꯅꯤ꯫ ꯐꯨꯗ ꯁꯦꯐꯇꯤ ꯑꯦꯗꯃꯤꯅꯤꯁꯇ꯭ꯔꯦꯁꯟ ꯆꯥꯟꯗꯦꯜꯅ ꯁ꯭ꯇꯦꯠ ꯐꯨꯗ ꯇꯦꯁꯇꯤꯡ ꯂꯦꯕꯣꯔꯦꯇꯣꯔꯤ ꯂꯝꯐꯦꯜꯄꯥꯠꯀ ꯈꯨꯠꯁꯝꯅꯔꯒ ꯑꯦꯋꯥꯔꯅꯦꯁ ꯄ꯭ꯔꯣꯒ꯭ꯔꯥꯝ ꯑꯃ ꯉꯁꯤ ꯆꯥꯟꯗꯦꯜ ꯖꯤꯂꯥꯒꯤ ꯃꯣꯟꯁꯥꯡ ꯄꯟꯊꯥꯗ ꯂꯩꯕ ꯁꯦꯟꯠ ꯄꯤꯇꯔ ꯍꯥꯌꯔ ꯁꯦꯀꯦꯟꯗꯔꯤ ꯁ꯭ꯀꯨꯜꯗ ꯄꯥꯡꯊꯣꯛꯈ꯭ꯔꯦ꯫ ꯐꯣꯔꯇꯤꯐꯤꯀꯦꯁꯟ, ꯒꯨꯗ ꯍꯥꯏꯖꯤꯅꯤꯛ ꯑꯃꯁꯨꯡ ꯁꯦꯅꯤꯇꯔꯤ ꯄ꯭ꯔꯦꯛꯇꯤꯁꯀꯤ ꯃꯇꯥꯡꯗ ꯄꯥꯡꯊꯣꯛꯈꯤꯕ ꯑꯦꯋꯥꯔꯅꯦꯁ ꯄ꯭ꯔꯣꯒ꯭ꯔꯥꯝ ꯑꯗꯨꯗ ꯐꯨꯗ ꯑꯦꯅꯥꯂꯤꯁ CH ꯁꯅꯥꯖꯥꯎꯕ ꯁꯤꯡ, ꯐꯨꯗ ꯁꯦꯐꯇꯤ ꯑꯦꯗꯃꯤꯅꯤꯁꯇ꯭ꯔꯦꯁꯟ ꯆꯥꯟꯗꯦꯜꯒꯤ ꯑꯣꯐꯤꯁꯤꯌꯦꯜꯁꯤꯡ, ꯁ꯭ꯀꯨꯜ ꯑꯁꯤꯒꯤ ꯑꯣꯖꯥꯁꯤꯡ ꯑꯃꯗꯤ ꯃꯍꯩꯔꯣꯏꯁꯤꯡꯅ ꯁꯔꯨꯛ ꯌꯥꯈꯤ꯫ ꯔꯥꯖ꯭ꯌ ꯑꯁꯤꯒꯤ ꯃꯐꯝ ꯀꯌꯥꯗ ꯑꯥꯏꯟꯅ ꯌꯥꯗꯕ ꯃꯑꯣꯡꯗ ꯂꯝꯕꯤꯒꯤ ꯅꯥꯛ ꯌꯦꯠꯇ ꯂꯅꯥꯏꯒꯤ ꯌꯨꯝ, ꯗꯨꯀꯥꯟꯅꯆꯤꯡꯕ ꯁꯥꯖꯤꯟꯕꯁꯤꯡ ꯇꯛꯊꯣꯛꯄꯒꯤ ꯊꯕꯛ ꯂꯦꯞꯇꯅ ꯆꯠꯊꯔꯤ꯫ ꯏꯝꯐꯥꯜ ꯏꯁ ꯗꯤꯁꯇ꯭ꯔꯤꯛ ꯑꯦꯗꯃꯤꯅꯤꯁꯇ꯭ꯔꯦꯁꯟꯅ ꯆꯍꯤ ꯑꯁꯤꯒꯤ ꯖꯨꯟ 23ꯗ ꯖꯤꯂꯥ ꯑꯁꯤꯒꯤ ꯃꯔꯨꯑꯣꯏꯕ ꯂꯝꯕꯤꯁꯤꯡꯒꯤ ꯅꯥꯛ ꯌꯦꯠꯇ ꯑꯥꯏꯟ ꯀꯥꯏꯅ ꯁꯥꯖꯤꯜꯂꯝꯕꯁꯤꯡ ꯃꯁꯥ ꯃꯁꯥꯅ ꯂꯧꯊꯣꯛꯅꯕ ꯈꯪꯍꯟꯈ꯭ꯔꯕ ꯃꯇꯨꯡ ꯉꯁꯤꯗꯒꯤ ꯇꯛꯊꯣꯛꯄꯒꯤ ꯊꯕꯛ ꯑꯗꯨ ꯍꯧꯈꯤꯕꯅꯤ꯫ ꯑꯃꯔꯣꯝꯗ, ꯀꯛꯆꯤꯡ ꯖꯤꯂꯥꯒꯤ ꯗꯤꯁꯇ꯭ꯔꯤꯛ ꯑꯦꯗꯃꯤꯅꯤꯁꯇ꯭ꯔꯦꯁꯟꯅꯁꯨ ꯖꯤꯂꯥ ꯑꯁꯤ ꯐꯥꯎꯗꯨꯅ ꯆꯠꯂꯤꯕ National Highway, State Highway, Inter Village Road ꯑꯃꯗꯤ ꯈꯣꯡ ꯂꯝꯕꯤꯁꯤꯡꯗ ꯑꯁꯤꯒꯨꯝꯅ ꯑꯥꯏꯟꯒꯤ ꯋꯥꯡꯃꯗ ꯁꯦꯝꯖꯤꯟ ꯁꯥꯖꯤꯜꯂꯝꯕꯁꯤꯡ ꯊꯥ ꯑꯁꯤꯒꯤ 8ꯒꯤ ꯅꯨꯡꯊꯤꯜ ꯄꯨꯡ 3 ꯐꯥꯎꯕꯒꯤ ꯃꯅꯨꯡꯗ ꯂꯧꯊꯣꯛꯅꯕ ꯈꯪꯍꯜꯂꯛꯂꯤ꯫ ꯑꯄꯤꯕ ꯃꯇꯝ ꯑꯁꯤꯗ ꯃꯁꯥ ꯃꯁꯥꯅ ꯂꯧꯊꯣꯛꯇ꯭ꯔꯕꯗꯤ ꯗꯤꯁꯇ꯭ꯔꯤꯛ ꯑꯦꯗꯃꯤꯅꯤꯁꯇ꯭ꯔꯦꯁꯟꯅ ꯑꯥꯏꯟꯒꯤ ꯃꯇꯨꯡ ꯏꯟꯅ ꯁꯥꯖꯤꯜꯂꯝꯕꯁꯤꯡ ꯑꯁꯤ ꯇꯛꯊꯣꯛꯂꯒꯅꯤ ꯑꯃꯗꯤ ꯃꯁꯤꯗ ꯆꯪꯕ ꯁꯦꯟꯐꯝ ꯃꯁꯥ ꯃꯁꯥꯅ ꯄꯨꯊꯣꯛꯀꯗꯕꯅꯤ ꯍꯥꯏꯔꯤ꯫ ꯃꯅꯤꯄꯨꯔꯗ ꯍꯧꯖꯤꯛ ꯍꯣꯡꯂꯛꯂꯤꯕ ꯑꯏꯪ ꯑꯁꯥꯒꯤ ꯈꯜ ꯃꯥꯌꯣꯛꯅꯅꯕ ꯆꯤꯟꯖꯥꯛ, ꯂꯝ ꯑꯃꯁꯨꯡ ꯏꯁꯤꯡꯗ ꯑꯍꯣꯡꯕ ꯄꯨꯔꯛꯄ ꯍꯥꯏꯕ ꯍꯤꯔꯝꯗ ꯅꯣꯡꯃꯒꯤ ꯑꯣꯏꯕ ꯈꯟꯅ ꯅꯩꯅꯕꯒꯤ ꯊꯧꯔꯝ ꯑꯃ ꯉꯁꯤ ꯂꯝꯐꯦꯜꯄꯥꯠꯀꯤ ICAR ꯀꯝꯄ꯭ꯂꯦꯛꯁꯇ ꯂꯩꯕ ꯂꯣꯛꯇꯥꯛ ꯐꯥꯔꯃꯔꯁ ꯇ꯭ꯔꯦꯅꯤꯡ ꯍꯣꯁꯇꯦꯜꯒꯤ ꯀꯟꯐꯔꯦꯟꯁ ꯍꯣꯜꯗ ꯄꯥꯡꯊꯣꯛꯈ꯭ꯔꯦ꯫ ICAR Research Complex for North East Hill Region Manipur Centreꯅ ꯁꯤꯟꯗꯨꯅ ꯄꯥꯡꯊꯣꯛꯄ ꯊꯧꯔꯝ ꯑꯗꯨꯗ ꯃꯅꯤꯄꯨꯔ ꯁꯔꯀꯥꯔꯒꯤ ꯂꯧꯎ ꯁꯤꯡꯎ ꯕꯤꯚꯥꯒꯀꯤ ꯗꯤꯔꯦꯛꯇꯔ ꯄꯤꯇꯔ ꯁꯂꯥꯝ, ꯙꯅꯃꯟꯖꯨꯔꯤ ꯌꯨꯅꯤꯚꯔꯁꯤꯇꯤꯒꯤ ꯍꯥꯟꯅꯒꯤ VC professor and Rajmohan, horticulture ꯑꯃꯁꯨꯡ ꯁꯣꯏꯜ ꯀꯟꯖꯔꯚꯦꯁꯟꯒꯤ ꯗꯤꯔꯦꯛꯇꯔ ꯀꯦ ꯗꯦꯕꯗꯠꯇ ꯁꯔꯃ, ꯔꯤꯁꯔꯆ ꯏꯟꯁꯇꯤꯇ꯭ꯌꯨꯠ ꯑꯁꯤꯒꯤ ꯍꯥꯟꯅꯒꯤ ꯖꯣꯏꯟꯠ ꯗꯤꯔꯦꯛꯇꯔ ꯑꯥꯏ ꯃꯦꯘꯆꯟꯗ꯭ꯔ, ꯔꯤꯁꯔꯆ ꯁꯦꯟꯇꯔ ꯑꯁꯤꯒꯤ ꯍꯦꯗ ꯗꯥꯛꯇꯔ CH ꯕꯥꯁꯨꯗꯥ ꯑꯃꯗꯤ ꯑꯦꯟꯚꯥꯏꯔꯟꯃꯦꯟꯠ ꯑꯦꯟ ꯀ꯭ꯂꯥꯏꯃꯦꯠ ꯆꯦꯟꯖ ꯕꯤꯚꯥꯒꯀꯤ ꯗꯤꯔꯦꯛꯇꯔ ꯇꯤ ꯕ꯭ꯔꯖꯀꯨꯃꯥꯔ ꯁꯤꯡ ꯁꯔꯨꯛ ꯌꯥꯈꯤ꯫ ꯔꯥꯖ꯭ꯌ ꯁꯚꯥꯒꯤ ꯃꯤꯐꯝꯗ ꯉꯁꯤ ꯕꯤꯔꯣꯙꯤ ꯗꯣꯜꯒꯤ ꯁꯗꯁ꯭ꯌꯁꯤꯡꯅ ꯕꯤꯍꯥꯔ ꯁ꯭ꯄꯦꯁꯤꯑꯦꯜ ꯏꯂꯦꯛꯇꯣꯔꯦꯜ ꯔꯤꯚꯤꯖꯟꯒꯤ ꯃꯇꯥꯡꯗ ꯈꯣꯜꯂꯥꯎ ꯀꯌꯥ ꯂꯥꯎꯗꯨꯅ ꯁꯚꯥꯒꯤ ꯃꯌꯥꯏꯗ ꯆꯪꯁꯤꯜꯂꯛꯈꯤ꯫ ꯇꯨꯡꯗ ꯗꯤꯄꯨꯇꯤ ꯆꯦꯌꯔꯃꯦꯟ ꯍꯔꯤꯕꯟꯁꯅ ꯁꯚꯥꯒꯤ ꯃꯤꯐꯝ ꯊꯥ ꯑꯁꯤꯒꯤ 4 ꯐꯥꯎꯕ ꯌꯩꯊꯣꯛꯈꯤ꯫ ꯂꯣꯛ ꯁꯚꯥꯒꯤ ꯃꯤꯐꯝꯁꯨ ꯖꯤꯔꯣ ꯑꯋꯥꯔ ꯃꯇꯝꯗ ꯕꯤꯔꯣꯙꯤ ꯗꯣꯜꯒꯤ ꯁꯗꯁ꯭ꯌꯁꯤꯡꯅ ꯈꯣꯜꯂꯥꯎ ꯀꯌꯥ ꯂꯥꯎꯗꯨꯅ ꯆꯔꯥꯡꯅꯕ ꯊꯣꯛꯄꯗꯒꯤ ꯑꯙ꯭ꯌꯛꯁ ꯑꯣꯝ ꯕꯤꯔꯂꯥꯅ ꯃꯤꯐꯝ ꯅꯨꯡꯊꯤꯜ ꯄꯨꯡ 2 ꯐꯥꯎꯕ ꯌꯩꯊꯣꯛꯈꯤ꯫ ꯃꯤꯐꯝ ꯑꯃꯨꯛ ꯍꯧꯕꯗꯁꯨ ꯆꯔꯥꯡꯅꯕ ꯊꯣꯛꯄꯗꯒꯤ ꯊꯥ ꯑꯁꯤꯒꯤ 4 ꯐꯥꯎꯕ ꯌꯩꯊꯣꯛꯈꯤ꯫ ꯑꯦꯟꯐꯣꯔꯁꯃꯦꯟꯠ ꯗꯤꯔꯦꯛꯇꯣꯔꯦꯠꯅ Prevention of Money Laundering Actꯀꯤ ꯃꯈꯥꯗ ꯗꯤꯜꯂꯤ, ꯑꯍꯃꯦꯗꯕꯥꯗ, ꯚꯥꯠꯅꯒꯔ, ꯚꯨꯖ, ꯒꯨꯔꯒꯥꯎ, ꯀꯣꯜꯀꯇꯥ ꯑꯃꯗꯤ ꯂꯨꯙꯤꯌꯥꯅꯥꯒꯤ ꯇꯣꯉꯥꯟ ꯇꯣꯉꯥꯟꯕ ꯃꯐꯝꯁꯤꯡꯗ ꯊꯤꯕ ꯍꯨꯝꯕꯒꯤ ꯊꯕꯛ ꯆꯠꯊꯈ꯭ꯔꯦ꯫ ꯊꯤꯕ ꯍꯨꯝꯕꯒꯤ ꯊꯕꯛ ꯑꯗꯨ ꯑꯦꯛꯖꯤꯠ ꯃ꯭ꯌꯨꯆꯨꯑꯦꯜ ꯐꯟꯗꯅ ꯏꯪ ꯀꯨꯝꯖꯥ 2018ꯗꯒꯤ 21 ꯐꯥꯎꯕꯒꯤ ꯃꯅꯨꯡꯗ ꯆꯠꯊꯈꯤꯕ ꯑꯥꯏꯟꯅ ꯌꯥꯗꯕ ꯃꯑꯣꯡꯗ ꯁꯦꯟꯗꯣꯡ ꯇꯥꯟꯕꯒꯤ ꯊꯧꯑꯣꯡꯒ ꯃꯔꯤ ꯂꯩꯅꯅ ꯆꯠꯊꯈꯤꯕꯅꯤ꯫ 71ꯁꯨꯕ ꯅꯦꯁꯅꯦꯜ ꯐꯤꯜꯝ ꯑꯦꯋꯥꯔꯗ ꯉꯁꯤ ꯅꯩ ꯗꯤꯜꯂꯤꯗ ꯂꯥꯎꯊꯣꯛꯈ꯭ꯔꯦ꯫ ꯍꯤꯟꯗꯤ ꯐꯤꯜꯝ 12 ꯐꯦꯜꯅ ꯕꯦꯁ ꯐꯤꯜꯝ ꯑꯦꯋꯥꯔꯗ ꯐꯪꯂꯦ꯫ ꯐꯤꯆꯔ ꯐꯤꯜꯝꯒꯤ ꯆꯦꯌꯔꯃꯦꯟ ꯑꯣꯐ ꯖꯨꯔꯤ ꯑꯁꯨꯇꯣꯁ ꯒꯣꯋꯥꯔꯤꯀꯔꯅ ꯍꯥꯏ, ꯁꯥꯔꯨꯈ ꯈꯥꯟ ꯑꯃꯁꯨꯡ ꯕꯤꯀ꯭ꯔꯥꯟ ꯃꯦꯁꯤꯅ National Film Award in Best Actor ꯐꯪꯂꯦ꯫ ꯔꯥꯅꯤ ꯃꯨꯈꯔꯖꯤꯅ ꯕꯦꯁ ꯑꯦꯛꯇ꯭ꯔꯦꯁ ꯑꯦꯋꯥꯔꯗ ꯐꯪꯂꯦ꯫ ꯄꯥꯎ꯫ ꯄꯥꯎ ꯂꯣꯏꯖꯔꯦ꯫